주 ꯊꯃꯣꯏꯁꯤꯒꯤ ꯅꯨꯡꯁꯤꯕꯁꯤꯕꯨ ꯅꯪꯅ ꯃꯇꯝ ꯆꯨꯞꯄꯗ ꯏꯟꯊꯣꯛꯇꯨꯅ ꯊꯝꯕꯒꯤ ꯅꯪꯒꯤ ꯀꯔꯤ ꯀꯥꯟꯅꯕꯅꯣ? ꯀꯥꯟꯅꯕ ꯍꯥꯏꯕ ꯑꯃ ꯏꯐꯝꯗ ꯑꯃꯨꯛ ꯍꯟꯅ ꯂꯩꯇ꯭ꯔꯦ. ꯅꯪ ꯆꯠꯈ꯭ꯔꯣ. ꯃꯐꯝꯁꯤꯗ ꯑꯃꯨꯛ ꯍꯟꯅ ꯂꯥꯛꯀꯅꯨ. ꯊꯃꯣꯏꯗꯨꯅ ꯇꯁꯦꯡꯅ ꯆꯠꯂꯣ ꯍꯥꯏꯌꯣ. ꯑꯩ ꯆꯠꯈꯤꯒꯦ. ꯑꯩꯒꯤ ꯅꯥꯛꯇ ꯑꯃꯨꯛ ꯍꯟꯅ ꯂꯥꯛꯀꯅꯨ. ꯆꯠꯂꯣ. ꯖꯨ, ꯆꯠꯁꯦ. ꯑꯩꯕꯨ ꯅꯨꯡꯁꯤꯕ ꯑꯣꯏꯔꯗꯤ ꯑꯩꯒ ꯄꯨꯟꯅ ꯂꯩꯔꯨꯔꯁꯦ. ꯂꯥꯛꯑꯣ, ꯆꯠꯁꯤ ꯂꯥꯛꯑꯣ. ꯄꯥꯡꯒꯜ ꯁꯣꯟꯕꯤ ꯅꯔꯨꯝ ꯊꯣꯛꯅ ꯂꯩꯖꯕꯤ ꯑꯩꯁꯦ. ꯅꯪꯒꯤ ꯅꯇꯧꯅ ꯑꯉꯥꯎꯕꯤ ꯊꯛꯈꯥ ꯈꯪꯗꯕꯤꯁꯨ ꯇꯥꯍꯜꯂꯦꯀꯣ. ꯅꯨꯡꯁꯤꯗꯤꯌꯦ. ꯑꯩ ꯅꯪꯕꯨ ꯁꯨꯡꯅꯨꯡ ꯅꯨꯡꯁꯤꯗꯤꯌꯦ. ꯅꯨꯡꯁꯤꯗꯤꯌꯦ, ꯆꯠꯂꯣ.